ꯃꯤꯅꯤꯁꯇꯔ ꯃꯣꯗꯤꯅ ꯆꯤꯌꯔ ꯂꯧꯗꯨꯅ ꯀꯦꯕꯤꯅꯦꯠ ꯄꯥꯡꯊꯣꯛꯈ꯭ꯔꯦ꯫ ꯑꯦꯌꯥꯔꯄꯣꯔꯠ 18ꯗ ꯐ꯭ꯂꯥꯏꯠ 200 ꯍꯦꯟꯅ ꯀꯦꯟꯁꯦꯜ ꯇꯧꯈ꯭ꯔꯦ꯫ ꯏꯟꯗꯤꯌꯥ ꯑꯃꯗꯤ ꯄꯥꯀꯤꯁꯇꯥꯟ ꯑꯅꯤꯒꯤ ꯃꯔꯛꯇ ꯍꯧꯖꯤꯛ ꯑꯣꯏꯔꯛꯂꯤꯕ ꯐꯤꯚꯝ ꯑꯁꯤꯅ ꯃꯔꯝ ꯑꯣꯏꯔꯒ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯗꯨꯅ ꯌꯨꯅꯤꯌꯟ ꯀꯦꯕꯤꯅꯦꯠ ꯃꯤꯐꯝ ꯄꯥꯡꯊꯣꯛꯈ꯭ꯔꯦ꯫ ꯃꯤꯐꯝ ꯑꯗꯨꯅ ꯄꯥꯀꯤꯁꯇꯥꯟꯅ ꯆꯠꯊꯔꯛꯂꯤꯕ ꯂꯥꯟ ꯑꯁꯤ ꯃꯥꯏꯊꯤꯕ ꯄꯤꯅꯕ ꯑꯃꯗꯤ ꯂꯩꯕꯥꯛ ꯑꯁꯤꯒꯤ ꯑꯣꯏꯅ ꯂꯧꯈꯠꯀꯗꯕ ꯆꯦꯛꯁꯤꯟ ꯊꯧꯔꯥꯡꯒꯤ ꯊꯕꯛꯁꯤꯡꯒꯤ ꯃꯇꯥꯡꯗ ꯀꯨꯞꯅ ꯈꯟꯅꯈꯤ ꯍꯥꯏꯔꯤ꯫ ꯑꯃꯔꯣꯝꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯀ꯭ꯔꯣꯁꯤꯌꯥ, ꯅꯣꯔꯋꯦ ꯑꯃꯗꯤ ꯅꯦꯗꯔꯂꯦꯟꯒꯤ ꯈꯣꯡꯆꯠ ꯀꯦꯟꯁꯦꯜ ꯇꯧꯈ꯭ꯔꯦ ꯍꯥꯏꯔꯤ꯫ ꯆꯩꯔꯛꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯇꯦꯟꯕ ꯃꯇꯝꯒꯤ ꯃꯅꯨꯡꯗ ꯑꯥꯔꯝ ꯐꯣꯔꯁꯁꯤꯡꯅ ꯄꯥꯀꯤꯁꯇꯥꯟ ꯑꯣꯀꯨꯄꯥꯏ ꯀꯥꯁꯃꯤꯔꯗ ꯂꯩꯕ ꯇꯦꯔꯣꯔꯤꯁꯁꯤꯡꯒꯤ ꯀꯦꯝꯞ ꯃꯥꯄꯟꯗ ꯃꯥꯏ ꯄꯥꯛꯅ ꯑꯦꯇꯦꯛ ꯆꯠꯊꯈꯤꯕ ꯑꯗꯨꯕꯨ ꯊꯥꯒꯠꯄ ꯐꯣꯡꯗꯣꯛꯈ꯭ꯔꯦ ꯍꯥꯏꯔꯤ꯫ ꯑꯃꯔꯣꯝꯗ, ꯏꯟꯗꯤꯌꯥ ꯂꯩꯉꯥꯛꯅ ꯂꯧꯈꯠꯂꯛꯈꯤꯕ ꯆꯦꯛꯁꯤꯟ ꯊꯧꯔꯥꯡꯒꯤ ꯁꯔꯨꯛ ꯑꯃ ꯑꯣꯏꯅ ꯁ꯭ꯔꯤꯅꯒꯔ ꯌꯥꯎꯅ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯂꯩꯕ ꯑꯦꯌꯥꯔꯄꯣꯔꯠ 18ꯗ ꯐ꯭ꯂꯥꯏꯠ 200 ꯍꯦꯟꯅ ꯀꯦꯟꯁꯦꯜ ꯇꯧꯈ꯭ꯔꯦ꯫ ꯉꯁꯤ ꯈꯨꯗꯛꯇꯒꯤ ꯀꯦꯟꯁꯦꯜ ꯇꯧꯈ꯭ꯔꯕ ꯐ꯭ꯂꯥꯏꯠꯁꯤꯡ ꯑꯗꯨꯒꯤ ꯃꯅꯨꯡꯗ ꯑꯦꯌꯔ ꯏꯟꯗꯤꯒꯣ, air India, SpiceJet, air India express, ꯑꯀꯥꯁꯥ air ꯑꯃꯗꯤ ꯐꯣꯔꯦꯟ ꯑꯦꯌꯔꯂꯥꯏꯟꯁꯤꯡ ꯌꯥꯎꯔꯤ꯫ ꯃꯈꯣꯏꯁꯤꯡ ꯑꯗꯨ ꯂꯩꯕꯥꯛ ꯑꯁꯤꯒꯤ ꯅꯣꯔꯗꯔꯟ ꯑꯃꯗꯤ ꯋꯦꯁꯇꯔꯟ ꯄꯥꯔꯠꯇ ꯂꯩꯕ ꯑꯦꯌꯥꯔꯄꯣꯔꯠ ꯉꯥꯛꯇꯅꯤ꯫ ꯃꯈꯣꯏꯁꯤꯡ ꯑꯗꯨꯒꯤ ꯃꯅꯨꯡꯗ ꯄꯊꯥꯟꯀꯣꯠ, ꯆꯥꯟꯗꯤꯒꯔ, ꯖꯣꯙꯄꯨꯔ, ꯖꯥꯏꯁꯥꯜꯃꯔ, ꯁꯤꯝꯂꯥ, ꯙꯔꯃꯁꯥꯂꯥ ꯑꯃꯗꯤ ꯖꯥꯝꯅꯒꯔ ꯑꯦꯌꯥꯔꯄꯣꯔꯠ ꯌꯥꯎꯔꯤ ꯍꯥꯏꯔꯤ꯫ ꯏꯟꯗꯤꯌꯟ ꯑꯦꯌꯔ ꯐꯣꯔꯁꯅ ꯄꯥꯀꯤꯁꯇꯥꯟ ꯑꯃꯗꯤ ꯄꯥꯀꯤꯁꯇꯥꯟ ꯑꯣꯀꯨꯄꯥꯏꯗ ꯀꯥꯁꯃꯤꯔꯗ ꯂꯩꯕ ꯇꯦꯔꯣꯔꯤꯁꯀꯤ ꯀꯦꯝꯞ ꯃꯥꯄꯟꯗ ꯂꯥꯟꯗꯥꯗꯨꯅ ꯇꯦꯔꯣꯔꯤꯁ 80 ꯍꯦꯟꯅ ꯍꯥꯠꯈ꯭ꯔꯦ꯫ ꯄꯍꯜꯒꯥꯝ ꯇꯦꯔꯣꯔꯤꯁ ꯑꯦꯇꯦꯛꯀꯤ ꯃꯇꯨꯡꯗꯒꯤ ꯏꯟꯗꯤꯌꯥ ꯑꯃꯗꯤ ꯄꯥꯀꯤꯁꯇꯥꯟ ꯑꯅꯤꯒꯤ ꯃꯔꯛꯇ ꯎꯪꯈꯠꯅꯕ ꯊꯣꯔꯛꯄꯗꯒꯤ ꯑꯆꯧꯕ ꯂꯥꯟꯖꯥꯎ ꯑꯃ ꯊꯣꯛꯂꯛꯄ ꯌꯥꯕꯒꯤ ꯊꯥꯖꯕ ꯂꯩꯔꯦ꯫ ꯑꯦꯄ꯭ꯔꯤꯜ 22ꯗ ꯄꯍꯜꯒꯥꯝ ꯇꯦꯔꯣꯔ ꯑꯦꯇꯦꯛꯇ ꯇꯦꯔꯣꯔꯤꯁꯁꯤꯡꯅ ꯃꯤꯆꯝ 26 ꯍꯥꯠꯈꯤ ꯑꯃꯗꯤ ꯀꯌꯥ ꯑꯃ ꯁꯣꯛꯍꯟꯈꯤꯕꯒꯤ ꯂꯃꯟ ꯈꯨꯝꯕ ꯑꯣꯏꯅ ꯏꯟꯗꯤꯌꯥꯅ ꯉꯔꯥꯡ ꯑꯌꯨꯛ ꯄꯨꯡ 10 ꯇꯥꯕ ꯃꯇꯝꯗꯒꯤ ꯆꯠꯊꯕ ꯍꯧꯈꯤꯕ ꯑꯣꯄꯔꯦꯁꯟ ꯁꯤꯟꯗꯨꯔꯒꯤ ꯁꯔꯨꯛ ꯑꯃ ꯑꯣꯏꯅ ꯉꯁꯤ ꯑꯌꯨꯛ ꯄꯨꯡ 1:30ꯔꯣꯝ ꯇꯥꯕ ꯃꯇꯝꯗ ꯄꯥꯀꯤꯁꯇꯥꯟ ꯑꯣꯀꯨꯄꯥꯏ ꯀꯥꯁꯃꯤꯔ, POKꯒꯤ ꯇꯣꯉꯥꯟ ꯇꯣꯉꯥꯟꯕ ꯃꯐꯝꯗ ꯂꯩꯕ ꯇꯦꯔꯣꯔꯤꯁꯀꯤ ꯀꯦꯝꯞꯁꯤꯡꯗ ꯏꯟꯗꯤꯌꯟ ꯑꯥꯔꯝ ꯐꯣꯔꯁꯅ ꯆꯠꯊꯈꯤꯕ ꯁ꯭ꯇ꯭ꯔꯥꯏꯛꯇ ꯌꯥꯝꯗ꯭ꯔꯕꯗ ꯇꯦꯔꯣꯔꯤꯁ 80 ꯂꯩꯈꯤꯗ꯭ꯔꯦ ꯍꯥꯏꯔꯤ꯫ ꯄꯥꯎ ꯑꯁꯤꯅ ꯍꯥꯏ, ꯑꯣꯏꯔꯛꯂꯤꯕ ꯐꯤꯚꯝ ꯑꯁꯤ ꯂꯩꯕꯥꯛ ꯑꯅꯤꯒꯤ ꯃꯔꯛꯇ ꯂꯥꯟꯒꯤ ꯃꯩ ꯆꯨꯕ ꯍꯧꯔꯕꯅꯤ ꯍꯥꯏꯅ ꯃꯥꯂꯦꯝꯒꯤ ꯂꯩꯕꯥꯛ ꯀꯌꯥꯅ ꯐꯣꯡꯗꯣꯛꯅꯔꯛꯈ꯭ꯔꯦ꯫ ꯏꯟꯗꯤꯌꯥꯒꯤ ꯁꯦꯅꯤꯌꯔ ꯑꯣꯐꯤꯁꯤꯌꯦꯜꯁꯤꯡꯅ ꯐꯣꯡꯗꯣꯛꯈꯤꯕꯗ, ꯄꯥꯀꯤꯁꯇꯥꯟ ꯑꯣꯀꯨꯄꯥꯏ ꯀꯥꯁꯃꯤꯔꯒꯤ ꯇꯦꯔꯣꯔꯤꯁꯁꯤꯡꯅ ꯂꯩꯕ ꯃꯐꯝꯁꯤꯡꯗ ꯑꯆꯧꯕ ꯁ꯭ꯇ꯭ꯔꯥꯏꯛ ꯑꯅꯤ ꯍꯥꯟꯅ ꯆꯠꯊꯈꯤ꯫ ꯃꯗꯨꯗ ꯇꯦꯔꯣꯔꯤꯁ ꯑꯥꯎꯠꯐꯤꯠꯁ ꯖꯥꯏꯁ-ꯏ-ꯃꯨꯍꯝꯃꯗ, JEMꯒꯤ ꯁ꯭ꯇ꯭ꯔꯣꯡꯍꯣꯜ ꯑꯣꯏꯔꯤꯕ ꯕꯍꯥꯋꯥꯜꯄꯨꯔ ꯑꯃꯗꯤ ꯃꯨꯔꯤꯗꯀꯦꯗ ꯆꯠꯊꯈꯤꯕ ꯁ꯭ꯇ꯭ꯔꯥꯏꯛ ꯑꯗꯨꯗ ꯇꯦꯔꯣꯔꯤꯁ 25ꯗꯒꯤ 30 ꯐꯥꯎꯕ ꯍꯥꯠꯈꯤ꯫ ꯂꯁꯀꯔ-ꯏ-ꯇꯣꯏꯕꯥ, LET, ꯑꯃꯗꯤ ꯍꯤꯖꯕꯨꯜ ꯃꯨꯖꯥꯍꯤꯗꯤꯟꯒꯤ ꯇꯦꯔꯣꯔꯤꯁꯁꯤꯡꯅ ꯂꯩꯕ ꯃꯐꯝꯁꯤꯡꯗꯁꯨ ꯁ꯭ꯇ꯭ꯔꯥꯏꯛ ꯆꯠꯊꯈꯤ꯫ ꯃꯗꯨꯗ ꯄꯨꯟꯅ ꯌꯥꯝꯗ꯭ꯔꯕꯗ ꯇꯦꯔꯣꯔꯤꯁ 80 ꯍꯦꯟꯅ ꯍꯥꯠꯈ꯭ꯔꯦ ꯍꯥꯏꯕ ꯏꯟꯇꯦꯂꯤꯖꯦꯟꯁ ꯑꯦꯖꯦꯟꯁꯤꯁꯤꯡꯗ ꯄꯥꯎ ꯐꯪꯂꯦ ꯍꯥꯏꯅ ꯏꯟꯗꯤꯌꯥꯒꯤ ꯃꯥꯏꯀꯩꯗꯒꯤ ꯍꯥꯏꯔꯤ꯫ ꯄꯥꯎ ꯑꯁꯤꯅ ꯍꯥꯏ, ꯖꯥꯏꯁ-ꯏ-ꯃꯣꯍꯝꯃꯗꯀꯤ ꯆꯦꯍꯔꯥ ꯀꯂꯥꯟꯒꯤ ꯁꯥꯔꯖꯥꯜꯗ ꯂꯩꯕ ꯀꯦꯝꯞ, ꯀꯣꯠꯂꯤꯒꯤ ꯃꯥꯔꯀꯥꯁ ꯑꯕꯥꯁ ꯑꯃꯗꯤ ꯃꯨꯖꯥꯐꯔꯕꯥꯗꯀꯤ ꯁꯥꯋꯥꯏ ꯅꯥꯂꯥꯗ ꯂꯩꯕ ꯀꯦꯝꯞꯁꯤꯡ ꯊꯨꯒꯥꯏꯈꯤꯕꯒ ꯂꯣꯏꯅꯅ ꯂꯁꯀꯔ-ꯏ-ꯇꯣꯏꯕꯥꯒꯤ ꯀꯦꯝꯞ ꯑꯃꯗꯤ ꯀꯣꯠꯂꯤꯒꯤ ꯃꯔꯀꯥꯁ ꯔꯥꯍꯦꯜ ꯁꯍꯤꯗꯇ ꯂꯩꯕ ꯍꯤꯖꯕꯨꯜ ꯃꯨꯖꯥꯍꯤꯗꯤꯟꯒꯤ ꯇ꯭ꯔꯦꯅꯤꯡ ꯁꯦꯟꯇꯔꯁꯨ ꯊꯨꯒꯥꯏꯈ꯭ꯔꯦ ꯍꯥꯏꯔꯤ꯫ ꯄꯥꯀꯤꯁꯇꯥꯟꯒꯤ ꯃꯥꯏꯀꯩꯗꯒꯤꯗꯤ ꯏꯟꯗꯤꯌꯥꯅ ꯆꯠꯊꯔꯛꯈꯤꯕ ꯑꯦꯇꯦꯛ ꯑꯗꯨꯗ ꯑꯉꯥꯡ ꯌꯥꯎꯅ ꯃꯤꯆꯝ ꯃꯥꯄꯟ ꯂꯩꯈꯤꯗꯕꯒ ꯂꯣꯏꯅꯅ ꯀꯌꯥ ꯑꯃ ꯑꯁꯣꯛ ꯑꯄꯟ ꯅꯪꯂꯦ ꯍꯥꯏꯅ ꯔꯤꯄꯣꯔꯠ ꯇꯧꯔꯤ꯫ ꯄꯥꯀꯤꯁꯇꯥꯟ ꯃꯤꯂꯤꯇꯔꯤ ꯁ꯭ꯄꯣꯛꯁꯄꯔꯁꯟꯅ ꯔꯣꯏꯇꯔꯁꯇ ꯐꯣꯡꯗꯣꯛꯈꯤꯕꯒꯤ ꯃꯇꯨꯡ ꯏꯟꯅꯗꯤ, ꯏꯟꯗꯤꯌꯥꯅ ꯃꯐꯝ ꯑꯍꯨꯝꯗ ꯃꯤꯁꯥꯏꯜ ꯀꯥꯞꯁꯤꯜꯂꯛꯇꯨꯅ ꯑꯦꯇꯦꯛ ꯆꯠꯊꯔꯛꯈꯤ꯫ ꯃꯗꯨꯗ ꯄꯥꯀꯤꯁꯇꯥꯟꯅ ꯈꯨꯠ ꯍꯟꯕꯗ ꯏꯟꯗꯤꯌꯥꯒꯤ ꯑꯦꯌꯔꯀ꯭ꯔꯥꯐ ꯃꯉꯥ ꯀꯥꯞꯊꯗꯨꯅ ꯑꯃꯥꯡ ꯑꯇꯥ ꯊꯣꯛꯍꯟꯈꯤ꯫ ꯏꯟꯗꯤꯌꯥꯅ ꯆꯠꯊꯔꯛꯈꯤꯕ ꯊꯧꯑꯣꯡ ꯑꯗꯨ ꯄꯥꯡꯗꯕ ꯑꯃꯗꯤ ꯅꯥꯔꯣꯜꯗ ꯆꯠꯊꯕ ꯊꯧꯑꯣꯡꯅꯤ꯫ ꯃꯗꯨꯒꯤꯗꯃꯛ ꯁꯣꯏꯗꯅ ꯂꯃꯟ ꯈꯨꯝꯒꯅꯤ꯫ ꯃꯐꯝ ꯑꯃꯒꯤ ꯃꯇꯝꯗꯤ ꯏꯟꯗꯤꯌꯥ ꯃꯁꯥꯅ ꯂꯦꯞꯆꯒꯗꯕꯅꯤ ꯍꯥꯏꯅ ꯐꯣꯡꯗꯣꯛꯈ꯭ꯔꯦ꯫ ꯏꯟꯗꯤꯌꯥꯒꯤ ꯃꯥꯏꯀꯩꯗꯒꯤ ꯑꯦꯇꯦꯛ ꯑꯗꯨ ꯄꯥꯀꯤꯁꯇꯥꯟꯒꯤ ꯃꯤꯂꯤꯇꯔꯤꯗ ꯆꯠꯊꯈꯤꯕ ꯅꯠꯇꯦ, ꯇꯦꯔꯣꯔꯤꯁꯁꯤꯡꯒꯤ ꯃꯊꯛꯇ ꯆꯠꯊꯈꯤꯕ ꯑꯦꯇꯦꯛꯅꯤ ꯍꯥꯏꯅ ꯐꯣꯡꯗꯣꯛꯂꯤ꯫ ꯑꯣꯏꯔꯛꯂꯤꯕ ꯐꯤꯕꯝ ꯑꯁꯤꯒꯤ ꯃꯔꯝ ꯑꯣꯏꯔꯒ ꯂꯩꯕꯥꯛ ꯑꯅꯤꯃꯛꯇ ꯂꯥꯟꯒꯤ ꯆꯦꯛꯁꯤꯟ ꯊꯧꯔꯥꯡ ꯂꯧꯈꯠꯄ ꯍꯧꯈꯤꯕꯒ ꯂꯣꯏꯅꯅ ꯏꯟꯗꯤꯌꯥ ꯑꯃꯗꯤ ꯄꯥꯀꯤꯁꯇꯥꯟꯒꯤ ꯑꯦꯌꯔꯁ꯭ꯄꯦꯁꯁꯤꯡ ꯊꯤꯡꯖꯤꯟꯅꯈ꯭ꯔꯦ ꯍꯥꯏꯔꯤ꯫ ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯥꯁꯤꯐꯅ ꯐꯣꯡꯗꯣꯛꯈꯤꯕꯗ, ꯄꯥꯀꯤꯁꯇꯥꯟꯒꯤ ꯄ꯭ꯔꯥꯏꯝ ꯃꯤꯅꯤꯁꯇꯔꯅ ꯏꯟꯗꯤꯌꯥꯅ ꯂꯥꯟ ꯂꯥꯎꯊꯣꯔꯛꯂꯕꯅꯤꯅ ꯂꯥꯟ ꯑꯗꯨ ꯂꯣꯏꯁꯤꯟꯅꯕ ꯌꯥꯊꯪ ꯄꯤꯔꯦ꯫ ꯂꯣꯏꯅꯅ ꯃꯊꯧ ꯇꯥꯕ ꯄꯥꯀꯤꯁꯇꯥꯟꯒꯤ ꯂꯩꯖꯔꯤꯕ ꯃꯤꯁꯥꯏꯜꯁꯤꯡ ꯑꯃꯗꯤ ꯑꯦꯇꯣꯃꯤꯛ ꯕꯣꯝꯁꯤꯡ ꯁꯤꯖꯤꯟꯅꯔꯣ ꯍꯥꯏꯅꯁꯨ ꯑꯌꯥꯕ ꯄꯤꯔꯦ꯫ ꯑꯗꯨ ꯊꯕꯛꯇ ꯑꯣꯟꯊꯣꯛꯅꯕ ꯊꯧꯔꯥꯡ ꯂꯣꯏꯔꯦ ꯍꯥꯏꯅꯁꯨ ꯐꯣꯡꯗꯣꯛꯂꯤ꯫ ꯑꯃꯔꯣꯝꯗ, ꯂꯥꯍꯣꯔꯒꯤ ꯖꯥꯏꯁ-ꯏ-ꯃꯣꯍꯝꯃꯗꯀꯤ ꯆꯤꯐ ꯃꯧꯂꯥꯅꯥ ꯃꯁꯨꯗ ꯑꯖꯍꯔꯅ ꯐꯣꯡꯗꯣꯛꯈꯤꯕꯗ, ꯉꯁꯤ ꯑꯌꯨꯛ ꯏꯟꯗꯤꯌꯥꯅ ꯄꯥꯀꯤꯁꯇꯥꯟ ꯑꯣꯀꯨꯄꯥꯏ ꯀꯥꯁꯃꯤꯔꯒꯤ ꯕꯍꯥꯋꯥꯜꯄꯨꯔꯗ ꯂꯩꯕ ꯍꯦꯗꯀ꯭ꯋꯥꯔꯇꯔꯗ ꯆꯠꯊꯔꯛꯈꯤꯕ ꯃꯤꯁꯥꯏꯜ ꯑꯦꯇꯦꯛ ꯑꯗꯨꯗ ꯃꯍꯥꯛꯀꯤ ꯏꯃꯨꯡ ꯃꯅꯨꯡꯒꯤ ꯃꯤꯑꯣꯏ 10 ꯑꯃꯗꯤ ꯌꯥꯝꯅ ꯅꯛꯅꯕ ꯃꯤꯑꯣꯏ ꯃꯔꯤ ꯂꯩꯈꯤꯗ꯭ꯔꯦ ꯍꯥꯏꯅ ꯐꯣꯡꯗꯣꯛꯈꯤ꯫ MLAꯁꯤꯡ ꯑꯃꯠꯇ ꯑꯣꯏꯅ ꯄꯨꯟꯁꯤꯟꯗꯨꯅ ꯑꯅꯧꯕ ꯂꯩꯉꯥꯛ ꯑꯃ ꯁꯦꯝꯅꯕ ꯂꯨꯆꯤꯡꯕ ꯑꯃ ꯈꯟꯕꯒꯤ ꯃꯍꯨꯠꯇ ꯇꯣꯉꯥꯟ ꯇꯣꯉꯥꯟꯅ ꯀꯦꯝꯞ ꯇꯧꯕꯒꯤ ꯈꯣꯡꯖꯪ ꯆꯪꯁꯤꯟꯕ ꯍꯧꯅꯈ꯭ꯔꯦ꯫ ꯅꯨꯃꯤꯠ ꯍꯨꯝꯅꯤꯒꯤ ꯈꯣꯡꯆꯠꯇ ꯃꯅꯤꯄꯨꯔꯗ ꯂꯥꯛꯂꯝꯕ BJPꯒꯤ ꯅꯣꯔꯊ ꯏꯁ꯭ꯠ ꯏꯟꯆꯥꯔꯖ ꯁꯝꯕꯤꯠ ꯄꯇ꯭ꯔꯅ ꯃꯅꯤꯄꯨꯔꯗ ꯂꯩꯔꯤꯉꯩ ꯃꯇꯝꯗ ꯃꯅꯤꯄꯨꯔꯒꯤ ꯇꯝꯄꯥꯛꯀꯤ MLAꯁꯤꯡ ꯑꯃꯗꯤ ꯀꯨꯀꯤ-ꯖꯣꯒꯤ MLAꯁꯤꯡ ꯀꯌꯥ ꯑꯃꯗꯤ CSOꯁꯤꯡꯒꯤ ꯃꯤꯍꯨꯠꯁꯤꯡꯒ ꯎꯅꯗꯨꯅ ꯋꯥꯔꯤ ꯁꯥꯟꯅꯔꯕ ꯃꯇꯨꯡꯗ ꯉꯔꯥꯡ ꯗꯦꯜꯂꯤꯗ ꯍꯟꯈꯤꯕ ꯃꯇꯨꯡꯗ ꯃꯅꯤꯄꯨꯔꯗ ꯑꯅꯧꯕ ꯂꯩꯉꯥꯛ ꯑꯃ ꯁꯦꯝꯅꯕꯒꯤꯗꯃꯛ ꯂꯨꯆꯤꯡꯕ ꯈꯟꯅꯕꯒꯤ ꯀꯦꯝꯞ ꯇꯧꯕ ꯍꯧꯅꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯁꯣꯔꯁ ꯃꯇꯨꯡ ꯏꯟꯅꯗꯤ, ꯁꯝꯕꯤꯠ ꯄꯇ꯭ꯔꯅ ꯉꯔꯥꯡ ꯏꯝꯐꯥꯜꯗꯒꯤ ꯗꯦꯜꯂꯤ ꯄꯥꯡꯈ꯭ꯔꯕ ꯃꯇꯨꯡ ꯊꯥ ꯑꯁꯤꯒꯤ 29ꯗ ꯚꯥꯔꯠꯀꯤ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔꯗ ꯑꯅꯧꯕ ꯂꯩꯉꯥꯛ ꯑꯃ ꯁꯦꯝꯅꯕ ꯈꯨꯌꯦꯛ ꯄꯤꯁꯤꯟꯈꯤꯕ BJP ꯑꯃꯗꯤ ꯃꯈꯣꯏꯒ ꯆꯠꯃꯤꯟꯅꯔꯤꯕ ꯄꯣꯂꯤꯇꯤꯀꯦꯜ ꯄꯥꯔꯇꯤꯁꯤꯡꯒꯤ ꯑꯄꯨꯟꯕ MLA 21ꯒꯤ ꯃꯤꯐꯝ ꯑꯃ ꯄꯥꯡꯊꯣꯛꯈꯤꯕꯒ ꯂꯣꯏꯅꯅ ꯀꯦꯝꯞ ꯇꯧꯕ ꯍꯧꯈꯤꯕꯅꯤ ꯍꯥꯏꯔꯤ꯫ ꯑꯃꯔꯣꯝꯗ ꯍꯥꯟꯅꯒꯤ ꯆꯤꯐ ꯃꯤꯅꯤꯁꯇꯔ ꯑꯦꯟ ꯕꯤꯔꯦꯟꯕꯨ ꯁꯧꯒꯠꯄ MLAꯁꯤꯡꯁꯨ ꯁꯝꯕꯤꯠ ꯄꯇ꯭ꯔꯅ ꯗꯦꯜꯂꯤ ꯄꯥꯡꯈ꯭ꯔꯕ ꯃꯇꯨꯡ ꯂꯨꯋꯥꯡꯁꯪꯕꯝꯗ ꯂꯩꯕ ꯑꯦꯛꯁ CM and ꯕꯤꯔꯦꯟꯒꯤ ꯃꯌꯨꯝꯗ ꯄꯨꯟꯅ ꯋꯥ ꯇꯥꯅꯈꯤꯕꯒ ꯂꯣꯏꯅꯅ ꯏꯝꯐꯥꯜꯒꯤ ꯃꯐꯝ ꯑꯃꯗ ꯀꯦꯝꯞ ꯇꯧꯕ ꯍꯧꯔꯦ ꯍꯥꯏꯔꯤ꯫ ꯂꯣꯏꯅꯅ ꯀꯦꯝꯞ ꯑꯗꯨꯗ ꯁꯔꯨꯛ ꯌꯥꯔꯤꯕ BJPꯒꯤ MLA ꯈꯔ ꯑꯗꯨꯅ ꯑꯦꯛꯁ CM and ꯕꯤꯔꯦꯟꯕꯨ ꯑꯃꯨꯛ ꯍꯟꯅ ꯂꯨꯆꯤꯡꯕ ꯑꯣꯏꯅ ꯈꯟꯗꯨꯅ ꯑꯅꯧꯕ ꯂꯩꯉꯥꯛ ꯑꯃ ꯁꯦꯝꯂꯛꯄ ꯃꯇꯝꯗ ꯆꯤꯐ ꯃꯤꯅꯤꯁꯇꯔ ꯑꯣꯏꯍꯟꯅꯕꯒꯤ ꯊꯧꯔꯥꯡ ꯀꯌꯥ ꯄꯥꯏꯈꯠꯂꯦ ꯍꯥꯏꯔꯤ꯫ ꯄꯥꯎꯒꯤ ꯁꯣꯔꯁ ꯑꯁꯤꯅ ꯃꯈꯥ ꯇꯥꯔꯤꯕꯗꯤ ꯑꯅꯧꯕ ꯂꯩꯉꯥꯛ ꯑꯃ ꯁꯦꯝꯅꯕꯒꯤ ꯃꯇꯥꯡꯗ MLAꯁꯤꯡ ꯀꯦꯝꯞ ꯇꯧꯅꯔꯤꯕ ꯑꯁꯤꯗ ꯁ꯭ꯄꯤꯀꯔ TH ꯁꯇ꯭ꯌꯕ꯭ꯔꯇꯕꯨ ꯂꯨꯆꯤꯡꯕ ꯑꯣꯏꯅ ꯄꯨꯊꯣꯛꯅꯤꯡꯕ MLAꯁꯤꯡꯒꯤ ꯃꯁꯤꯡꯅ ꯍꯦꯟꯅ ꯌꯥꯝꯕꯒꯨꯝ ꯇꯧꯔꯤ꯫ ꯂꯣꯏꯅꯅ MLA 21ꯅ TH ꯁꯇ꯭ꯌꯕ꯭ꯔꯇꯕꯨ ꯁꯧꯒꯠꯇꯨꯅ ꯍꯥꯟꯅꯗꯒꯤ ꯍꯧꯅ ꯂꯩꯔꯛꯂꯤꯕ ꯑꯁꯤꯗ ꯑꯅꯧꯕ MLA ꯀꯌꯥ ꯑꯃꯁꯨ ꯆꯪꯁꯤꯜꯂꯛꯄ ꯌꯥꯕꯒꯤ ꯑꯣꯏꯊꯣꯛꯄ ꯌꯥꯝꯅ ꯅꯛꯅ ꯂꯩꯔꯦ ꯍꯥꯏꯔꯤ꯫ ꯄꯥꯎ ꯑꯁꯤꯅ ꯍꯥꯏ, ꯄ꯭ꯔꯁꯤꯗꯦꯟꯠ ꯔꯨꯜ ꯆꯂꯥꯏꯗꯨꯅ ꯊꯝꯂꯤꯕ ꯁ꯭ꯇꯦꯠ ꯑꯁꯤꯗ ꯑꯊꯨꯕ ꯃꯇꯝꯒꯤ ꯃꯅꯨꯡꯗ ꯁꯦꯟꯇ꯭ꯔꯦꯜ ꯂꯩꯉꯥꯛꯀꯤ ꯃꯥꯏꯀꯩꯗꯒꯤ ꯂꯨꯆꯤꯡꯕ ꯑꯃ ꯈꯟꯗꯨꯅ ꯂꯩꯉꯥꯛ ꯁꯦꯝꯅꯕ ꯊꯧꯔꯥꯡ ꯄꯥꯏꯈꯠꯂꯛꯇ꯭ꯔꯕꯗꯤ ꯂꯝꯗꯝ ꯑꯁꯤꯒꯤ ꯃꯤꯌꯥꯝꯒꯤ ꯑꯄꯥꯝꯕꯒꯤ ꯃꯇꯨꯡ ꯏꯟꯅ ꯂꯩꯉꯥꯛ ꯁꯦꯝꯅꯕ ꯃꯅꯤꯄꯨꯔꯒꯤ ꯒꯚꯔꯅꯔꯗ ꯍꯥꯏꯖꯔꯒꯅꯤ ꯍꯥꯏꯅ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔꯗ ꯑꯏꯕ ꯆꯦꯔꯣꯜ ꯄꯤꯁꯤꯟꯈꯤꯕ ꯑꯗꯨꯗ ꯌꯥꯎꯈꯤꯕ MLA 21ꯅ ꯂꯧꯈꯤꯕ ꯐꯤꯔꯦꯞ ꯑꯗꯨ ꯑꯃꯨꯛꯀ ꯍꯟꯅ ꯆꯦꯠꯁꯤꯜꯍꯟꯗꯨꯅ ꯑꯅꯧꯕ ꯂꯩꯉꯥꯛ ꯑꯃ ꯁꯦꯝꯒꯦ ꯍꯥꯏꯗꯨꯅ ꯒꯚꯔꯅꯔꯗ ꯆꯦ ꯄꯤꯁꯤꯟꯕ ꯌꯥꯕꯒꯤ ꯊꯥꯖꯕꯁꯨ ꯌꯥꯝꯅ ꯅꯛꯅ ꯂꯩꯔꯦ ꯍꯥꯏꯔꯤ꯫ ꯅꯥꯀꯜ ꯑꯃꯔꯣꯝꯗ ꯍꯧꯖꯤꯛ ꯏꯟꯗꯤꯌꯥ ꯑꯃꯗꯤ ꯄꯥꯀꯤꯁꯇꯥꯟ ꯑꯅꯤꯒꯤ ꯃꯔꯛꯇ ꯃꯨꯛꯅꯕꯒꯤ ꯆꯥꯡ ꯋꯥꯡꯈꯠꯂꯛꯇꯨꯅ ꯈꯨꯠ ꯊꯣꯛꯅꯕ ꯍꯧꯔꯛꯂꯤꯕ ꯑꯁꯤꯅ ꯃꯔꯝ ꯑꯣꯏꯔꯒ ꯁꯦꯟꯇ꯭ꯔꯦꯜ ꯂꯩꯉꯥꯛꯀꯤ ꯃꯥꯏꯀꯩꯗꯒꯤ ꯃꯅꯤꯄꯨꯔꯗ ꯑꯅꯧꯕ ꯂꯩꯉꯥꯛ ꯁꯦꯝꯕꯒꯤ ꯋꯥꯐꯝ ꯑꯣꯏꯔꯕ ꯁꯦꯟꯇꯔꯒꯤ ꯃꯥꯏꯀꯩꯗꯒꯤ ꯑꯊꯨꯕ ꯃꯇꯝꯒꯤ ꯃꯅꯨꯡꯗ ꯑꯅꯧꯕ ꯁꯔꯀꯥꯔ ꯁꯦꯝꯅꯕ ꯈꯨꯠ ꯊꯥꯔꯛꯄ ꯇꯧꯔꯣꯏ ꯍꯥꯏꯅꯁꯨ ꯔꯥꯖꯅꯤꯇꯤ ꯅꯩꯅꯕ ꯃꯤꯑꯣꯏꯁꯤꯡꯅ ꯐꯣꯡꯗꯣꯔꯛꯂꯤ꯫ ꯄꯥꯎꯅꯤꯡꯈꯣꯜꯗꯒꯤ ꯂꯧꯈꯠꯆꯔꯛꯀꯦ꯫ ꯅꯣꯡꯃꯩ ꯀꯥꯞꯄ ꯂꯦꯞꯂꯒ ꯏꯔꯥꯡ ꯅꯦꯝꯂꯕ꯭ꯔꯥ? ꯃꯅꯤꯄꯨꯔꯗ ꯊꯣꯛꯂꯤꯕ ꯀꯨꯀꯤ ꯑꯃꯗꯤ ꯃꯤꯇꯩꯒꯤ ꯂꯥꯟ ꯑꯁꯤꯅ ꯃꯅꯤꯄꯨꯔꯗ ꯈꯨꯟꯗꯥꯔꯤꯕ ꯐꯨꯔꯨꯞ ꯈꯨꯗꯤꯡꯃꯛ ꯀꯥꯡꯈꯣꯡ ꯆꯥꯏꯕ ꯃꯑꯣꯡꯗ ꯂꯩꯔꯤ꯫ ꯊꯣꯛꯂꯤꯕ ꯂꯥꯟꯁꯤ ꯀꯨꯀꯤ ꯖꯣ ꯅꯥꯔꯀꯣ ꯇꯦꯔꯣꯔꯤꯁꯠꯁꯤꯡꯅ ꯆꯤꯡꯈꯣꯡ ꯆꯤꯡꯌꯥꯗ ꯇꯥꯔꯤꯕ ꯃꯩꯇꯩ ꯐꯨꯔꯨꯞꯇ ꯑꯣꯟꯁꯤꯟꯗꯨꯅ ꯅꯣꯡꯃꯩ ꯀꯥꯞꯁꯤꯟꯕ, ꯃꯤꯇꯩꯒꯤ ꯌꯨꯝ ꯀꯩ ꯃꯩ ꯊꯥꯔꯛꯄ ꯑꯁꯤꯗꯒꯤ ꯉꯥꯛꯊꯣꯛꯅꯕꯒꯤꯗꯃꯛ ꯈꯨꯜ ꯉꯥꯛꯄ ꯊꯣꯔꯛꯈꯤ꯫ ꯈꯨꯜ ꯉꯥꯛꯄ ꯊꯣꯔꯛꯄꯗꯒꯤ ꯃꯤꯇꯩꯁꯤꯡꯅ ꯈꯨꯟꯗꯥꯕ ꯆꯤꯡꯈꯣꯡ ꯆꯤꯡꯌꯥꯒꯤ ꯂꯝꯁꯤꯡ ꯀꯟꯗꯨꯅ ꯂꯩꯔꯛꯂꯤ꯫ ꯀꯨꯀꯤ ꯖꯣ ꯅꯥꯔꯀꯣ ꯇꯦꯔꯣꯔꯤꯁꯠꯁꯤꯡꯅ ꯃꯤꯇꯩ ꯐꯨꯔꯨꯞꯇ ꯑꯆꯦꯡꯕ ꯇꯥꯟꯖꯥ ꯌꯦꯡꯗꯨꯅ ꯅꯣꯡꯃꯩ ꯀꯥꯞꯄꯒꯤ ꯊꯕꯛ ꯍꯧꯖꯤꯛ ꯂꯦꯞꯈ꯭ꯔꯦ꯫ ꯅꯣꯡꯃꯩ ꯀꯥꯞꯄ ꯂꯦꯞꯈꯤꯕ ꯑꯁꯤꯅ ꯏꯔꯥꯡ ꯂꯣꯏꯔꯦ ꯍꯥꯏꯅ ꯂꯧꯕꯗꯤ ꯆꯨꯝꯗꯦ꯫ ꯃꯅꯤꯄꯨꯔꯗ PR ꯍꯦꯛ ꯂꯥꯛꯄꯒ ꯇꯥꯡꯀꯛ ꯑꯅꯤꯔꯛ ꯊꯣꯛꯅ ꯑꯥꯏꯟꯒꯤ ꯋꯥꯡꯃꯗ ꯄꯥꯏꯔꯤꯕ ꯈꯨꯠꯂꯥꯏꯁꯤꯡ ꯊꯤꯡꯒꯠꯂꯛꯀꯗꯕꯅꯤ ꯍꯥꯏꯕꯗꯒꯤ ꯈꯨꯜ ꯉꯥꯛꯄꯁꯤꯡꯅ ꯄꯥꯏꯕ ꯈꯨꯠꯂꯥꯏꯁꯤꯡ PR ꯂꯩꯉꯥꯛꯇ ꯂꯣꯏꯅ ꯊꯤꯡꯒꯠꯈ꯭ꯔꯦ ꯍꯥꯏꯅ ꯂꯧꯕ ꯌꯥꯏ꯫ ꯑꯗꯨꯕꯨ ꯀꯨꯀꯤꯁꯤꯡꯅ ꯄꯥꯏꯔꯤꯕ ꯈꯨꯠꯂꯥꯏꯁꯤꯡꯗꯤ ꯃꯈꯣꯏꯒꯤ ꯗꯥꯕꯤ ꯐꯪꯗ꯭ꯔꯤꯕ ꯐꯥꯎꯕ ꯊꯤꯡꯒꯠꯂꯣꯏ ꯍꯥꯏꯗꯨꯅ ꯐꯣꯡꯅ ꯍꯥꯏꯈ꯭ꯔꯦ꯫ ꯈꯨꯠꯂꯥꯏ ꯑꯃꯠꯇꯁꯨ ꯍꯧꯖꯤꯛ ꯐꯥꯎꯕꯗ ꯄꯤꯈꯠꯂꯛꯂꯦ ꯍꯥꯏꯕ ꯇꯥꯗ꯭ꯔꯤ꯫ ꯃꯁꯤꯗ PR ꯂꯩꯉꯥꯛ ꯑꯁꯤꯅ ꯀꯨꯀꯤ ꯐꯨꯔꯨꯞꯇ ꯀꯔꯤꯁꯨ ꯇꯧꯕ ꯉꯝꯗꯅ ꯂꯩꯔꯤ꯫ ꯃꯁꯤꯒꯤ ꯃꯑꯣꯡ ꯑꯁꯤꯗꯤ ꯆꯤꯡꯗ PR ꯂꯩꯇꯕꯒ ꯆꯞ ꯃꯥꯟꯅꯔꯦ꯫ ꯂꯣꯏꯅꯅ ꯁꯦꯟꯇꯔ ꯂꯩꯉꯥꯛꯅ ꯀꯨꯀꯤ-ꯖꯣ ꯅꯥꯔꯀꯣ ꯇꯦꯔꯣꯔꯤꯁꯠꯁꯤꯡꯅ ꯀꯔꯤ ꯀꯔꯝꯕ ꯆꯤꯔꯣꯟ ꯇꯧꯕꯅꯣ ꯍꯥꯏꯕꯁꯤ ꯍꯪꯅꯔꯤꯕ ꯋꯥꯐꯝꯅꯤ꯫ ꯍꯧꯖꯤꯛ ꯃꯤꯇꯩ ꯑꯃꯠꯇ ꯅꯦꯁꯅꯦꯜ ꯍꯥꯏꯋꯦ ꯐꯥꯎꯔꯒ ꯆꯠꯄ ꯌꯥꯗ꯭ꯔꯤ, ꯑꯗꯨꯕꯨ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯂꯝꯕꯤ ꯄꯨꯝꯅꯃꯛ ꯐ꯭ꯔꯤ ꯃꯨꯚꯃꯦꯟꯠ ꯑꯣꯏꯍꯜꯂꯨ ꯍꯥꯏꯔꯛꯄꯗꯒꯤ ꯂꯝꯕꯤ ꯆꯠꯅꯕ ꯍꯧꯔꯛꯄꯗ ꯃꯥꯏ ꯄꯥꯛꯈꯤꯗ꯭ꯔꯦ꯫ ꯃꯁꯤꯅ ꯇꯥꯛꯂꯤꯕꯗꯤ ꯀꯨꯀꯤꯁꯤꯡꯅ ꯇꯧꯅꯤꯡꯕꯗ ꯇꯧꯗꯨꯅ ꯂꯩꯕꯗ ꯁꯦꯟꯇꯔ ꯂꯩꯉꯥꯛꯅ ꯌꯥꯏ ꯍꯥꯏꯕꯁꯤꯅꯤ꯫ ꯑꯗꯨꯃꯛꯄꯨ ꯁꯦꯟꯇꯔ ꯂꯩꯉꯥꯛꯁꯤꯅ ꯀꯨꯀꯤ ꯈꯨꯠꯂꯥꯏ ꯄꯥꯏꯔꯤꯕ ꯃꯅꯤꯄꯨꯔ ꯊꯨꯒꯥꯏꯅꯕ ꯍꯣꯠꯅꯔꯤꯕꯁꯤꯡꯗ ꯅꯣꯡꯃꯩ ꯀꯥꯞꯄ ꯂꯦꯞꯄꯨ ꯍꯥꯏꯕꯒꯨꯝꯕ ꯑꯃ ꯂꯩꯕꯅ ꯍꯧꯖꯤꯛ ꯅꯣꯡꯃꯩ ꯀꯥꯞꯄꯗꯤ ꯂꯦꯞꯈ꯭ꯔꯦ, ꯑꯗꯨꯕꯨ ꯃꯁꯤꯅ ꯂꯥꯟꯗꯤ ꯂꯣꯏꯕ ꯅꯠꯇꯦ꯫ ꯆꯞ ꯆꯥꯕ ꯁꯣꯂꯨꯁꯟ ꯄꯨꯔꯛꯇ꯭ꯔꯤ꯫ ꯁꯣꯂꯨꯁꯟ ꯄꯨꯔꯛꯂꯒ ꯇꯪꯗꯨ ꯂꯩꯇꯥꯕꯗꯨꯅꯤ ꯃꯤꯌꯥꯝꯅ ꯄꯥꯝꯂꯤꯕꯗꯤ꯫ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯂꯥꯟꯒꯤꯗꯃꯛ ꯁꯦꯝ ꯁꯥꯅꯔꯛꯄ ꯄꯥꯀꯤꯁꯇꯥꯟ ꯕꯦꯁ ꯇꯦꯔꯤꯇꯣꯔꯤꯁꯤꯡꯅ ꯍꯟꯗꯛ ꯄꯍꯜꯒꯥꯝꯗ ꯆꯠꯊꯈꯤꯕ ꯇꯦꯔꯣꯔ ꯑꯦꯇꯦꯛꯇ ꯃꯤꯆꯝ 26 ꯇꯝꯊꯤꯕ ꯃꯤꯍꯥꯠ ꯆꯠꯊꯈꯤꯕ ꯑꯗꯨꯒꯤ ꯃꯥꯌꯣꯛꯇ ꯏꯟꯗꯤꯌꯥ ꯒꯚꯔꯟꯃꯦꯟꯠꯅ ꯇꯦꯔꯣꯔ ꯑꯦꯇꯦꯛꯇ ꯆꯦꯟꯅꯕꯁꯤꯡꯒꯤ ꯃꯊꯛꯇ ꯂꯧꯈꯠꯄ ꯈꯣꯡꯊꯥꯡꯗꯒꯤ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯆꯥꯎꯅ ꯎꯪꯈꯠꯅꯕ ꯂꯩꯔꯛꯂꯤꯕ ꯑꯁꯤꯅ ꯂꯩꯕꯥꯛ ꯑꯅꯤꯒꯤ ꯃꯔꯛꯇ ꯂꯥꯟꯖꯥꯎ ꯑꯃ ꯊꯣꯛꯂꯛꯄ ꯌꯥꯕꯒꯤ ꯆꯥꯎꯅ ꯃꯤꯄꯥꯏꯕ ꯂꯩꯔꯦ꯫ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯎꯪꯈꯠꯅꯔꯤꯕ ꯑꯁꯤꯒꯤ ꯃꯇꯥꯡꯗ UN security ꯀꯥꯎꯟꯁꯤꯜꯗ ꯈꯟꯅꯕ ꯊꯧꯔꯥꯡ ꯂꯧꯈꯠꯈ꯭ꯔꯦ꯫ ꯑꯃꯔꯣꯝꯗ, ꯄꯍꯜꯒꯥꯝ ꯇꯦꯔꯣꯔ ꯑꯦꯇꯦꯛꯀꯤ ꯃꯥꯌꯣꯛꯇ ꯏꯟꯗꯤꯌꯥ ꯒꯚꯔꯟꯃꯦꯟꯠꯅ ꯂꯧꯈꯠꯂꯛꯄ ꯑꯃꯗꯤ ꯃꯥꯂꯦꯝꯒꯤ ꯂꯩꯃꯥꯏꯗꯒꯤ ꯇꯦꯔꯣꯔꯤꯁꯠꯁꯤꯡ ꯃꯨꯊꯠꯈꯤꯅꯕꯒꯤ ꯈꯣꯡꯊꯥꯡꯗ USA ꯑꯃꯁꯨꯡ ꯔꯁꯤꯌꯥꯅ ꯑꯉꯝꯕ ꯊꯥꯛꯇ ꯃꯇꯦꯡ ꯄꯥꯡꯒꯅꯤ ꯍꯥꯏꯕ ꯋꯥꯐꯝꯁꯤꯡ ꯐꯣꯡꯗꯣꯔꯛꯈꯤꯕ ꯑꯁꯤꯅ ꯃꯔꯝ ꯑꯣꯏꯔꯒ ꯏꯟꯗꯤꯌꯥ ꯑꯃꯁꯨꯡ ꯄꯥꯀꯤꯁꯇꯥꯟ ꯑꯅꯤꯒꯤ ꯃꯔꯛꯇ ꯃꯨꯛꯅꯕꯒꯤ ꯆꯥꯡ ꯅꯣꯡꯃ ꯅꯣꯡꯃꯒꯤ ꯋꯥꯡꯈꯠꯂꯛꯈꯤꯕꯗꯒꯤ ꯂꯩꯕꯥꯛ ꯑꯅꯤꯒꯤ ꯃꯔꯛꯇ ꯃꯤꯆꯪ ꯈꯣꯝꯅꯕꯒꯤ ꯈꯣꯡꯊꯥꯡꯁꯤꯡ ꯂꯧꯈꯠꯄ ꯎꯕ ꯐꯪꯂꯤ꯫ ꯑꯃꯔꯣꯝꯗ, ꯏꯟꯗꯤꯌꯥ ꯒꯚꯔꯟꯃꯦꯟꯠꯀꯤ ꯃꯥꯏꯀꯩꯗꯒꯤ ꯍꯌꯦꯡ ꯃꯦ 7ꯇ ꯂꯩꯕꯥꯛ ꯑꯁꯤꯒꯤ ꯁ꯭ꯇꯦꯠꯁꯤꯡꯗ ꯃꯣꯕ ꯗ꯭ꯔꯤꯜ ꯆꯠꯊꯔꯒꯅꯤ꯫ ꯁꯥꯏꯔꯦꯟ ꯈꯣꯡꯂꯛꯄ ꯃꯇꯝꯗ ꯃꯤꯌꯥꯝꯅ ꯆꯦꯛꯁꯤꯟꯅ ꯂꯩꯅꯕ ꯈꯪꯍꯜꯂꯤꯕ ꯑꯁꯤꯃꯛ ꯂꯥꯟꯒꯤ ꯁꯦꯝ ꯁꯥꯔꯛꯄꯅꯤ꯫ ꯏꯟꯗꯤꯌꯥ ꯒꯚꯔꯟꯃꯦꯟꯠꯅ ꯄꯍꯜꯒꯥꯝ ꯇꯦꯔꯣꯔꯒꯤ ꯂꯃꯟ ꯈꯨꯝꯅꯕ ꯑꯃꯗꯤ ꯇꯦꯔꯣꯔꯤꯁꯠꯁꯤꯡ ꯂꯩꯕꯥꯛ ꯑꯁꯤꯗꯒꯤ ꯃꯨꯊꯠꯅꯕ ꯂꯧꯈꯠꯂꯛꯂꯤꯕ ꯈꯣꯡꯊꯥꯡꯗ ꯃꯥꯂꯦꯝꯒꯤ ꯂꯩꯕꯥꯛ ꯑꯌꯥꯝꯕꯅ ꯃꯄꯨꯡ ꯐꯥꯅ ꯁꯧꯒꯠꯅꯔꯛꯈꯤꯕꯒꯤ ꯃꯔꯝꯗꯤ ꯃꯥꯂꯦꯝꯒꯤ ꯂꯩꯕꯥꯛꯁꯤꯡꯅ ꯇꯦꯔꯣꯔꯤꯖꯝꯒꯤ ꯃꯥꯌꯣꯛꯇ ꯂꯩꯕꯗꯒꯤꯅꯤ꯫ ꯄꯍꯜꯒꯥꯝ ꯇꯦꯔꯣꯔ ꯑꯦꯇꯦꯛꯇ ꯃꯤꯆꯝ 26 ꯈꯥꯡꯉꯨꯊꯛꯇ ꯄꯨꯟꯁꯤ ꯄꯤꯈꯝꯅꯍꯟꯈꯤꯕ ꯊꯧꯗꯣꯛ ꯑꯗꯨꯗ ꯃꯥꯂꯦꯝꯒꯤ ꯂꯩꯕꯥꯛꯁꯤꯡꯗꯒꯤ ꯑꯋꯥꯕ ꯑꯃꯗꯤ ꯅꯨꯡꯉꯥꯏꯇꯕ ꯐꯣꯡꯗꯣꯛꯅꯕ ꯂꯦꯞꯇ꯭ꯔꯤ꯫ ꯃꯁꯤꯅ ꯃꯔꯝ ꯑꯣꯏꯔꯒ ꯏꯟꯗꯤꯌꯥ ꯒꯚꯔꯟꯃꯦꯟꯠꯀꯤ ꯃꯥꯏꯀꯩꯗꯒꯤ ꯂꯃꯟ ꯈꯨꯝꯅꯕꯒꯤ ꯈꯣꯡꯊꯥꯡꯁꯤꯡ ꯂꯧꯈꯠꯂꯛꯈꯤꯕꯗꯒꯤ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯑꯉꯝ ꯇꯥꯟꯅꯗꯨꯅ ꯂꯥꯟꯒꯤ ꯁꯦꯝ ꯁꯥꯕ ꯍꯧꯔꯛꯈꯤꯕ ꯑꯁꯤꯅ ꯃꯔꯤ ꯊꯣꯛꯅ ꯆꯥꯛꯂꯛꯇꯨꯅ ꯂꯥꯟꯖꯥꯎ ꯊꯣꯛꯂꯛꯄ ꯇꯥꯔꯕꯗꯤ ꯋꯥꯔꯜꯗ ꯋꯥꯔ ꯊꯣꯛꯂꯛꯄ ꯌꯥꯕꯒꯤ ꯃꯤꯄꯥꯏꯕꯁꯨ ꯂꯩꯇꯕ ꯅꯠꯇꯦ꯫ ꯋꯥꯔꯜꯗ ꯋꯥꯔ ꯊꯣꯛꯂꯛꯀꯗ꯭ꯔꯥ ꯍꯥꯏꯕꯒꯤ ꯃꯤꯄꯥꯏꯕ ꯂꯩꯔꯛꯂꯤꯕꯒꯤ ꯃꯔꯝꯗꯤ ꯄꯍꯜꯒꯥꯝ ꯇꯦꯔꯣꯔ ꯑꯦꯇꯦꯛꯀꯤ ꯋꯥꯐꯝꯈꯛ ꯅꯠꯇꯅ ꯂꯩꯕꯥꯛ ꯑꯃꯒ ꯑꯃꯒꯒꯤ ꯃꯔꯛꯇ ꯃꯤꯆꯪ ꯈꯣꯝꯅꯕ ꯑꯃꯗꯤ ꯃꯨꯛꯅꯕꯒꯤ ꯋꯥꯊꯣꯛꯁꯤꯡ ꯂꯩꯔꯤ꯫ ꯏꯟꯗꯤꯌꯥꯒꯤ ꯃꯥꯌꯣꯛꯇ ꯃꯇꯝ ꯄꯨꯝꯅꯃꯛꯇ ꯄꯥꯀꯤꯁꯇꯥꯟ ꯑꯃꯁꯨꯡ ꯆꯤꯅꯥꯅ ꯂꯦꯞꯄ ꯎꯕ ꯐꯪꯉꯤ꯫ ꯀꯔꯤꯒꯨꯝꯕ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤꯒꯤ ꯃꯔꯛꯇ ꯂꯥꯟ ꯊꯣꯛꯂꯛꯄ ꯃꯇꯝꯗ ꯄꯥꯀꯤꯁꯇꯥꯟꯒꯤ ꯃꯤꯆꯪꯗ ꯃꯇꯦꯡ ꯄꯥꯡꯒꯗꯕ ꯑꯃꯗꯤ ꯏꯟꯗꯤꯌꯥꯒꯤ ꯃꯤꯆꯪꯗ ꯂꯦꯞꯂꯛꯀꯗꯕ ꯑꯁꯤꯗꯒꯤ ꯂꯩꯕꯥꯛ ꯑꯅꯤꯒꯤ ꯃꯔꯛꯇ ꯑꯉꯝ ꯇꯥꯟꯅꯕꯒꯤ ꯆꯥꯡ ꯍꯦꯜꯂꯛꯈꯤꯕꯅꯤ꯫ ꯂꯩꯕꯥꯛ ꯑꯃꯒ ꯑꯃꯒ ꯂꯥꯟ ꯊꯦꯡꯅꯔꯛꯄ ꯃꯇꯝꯗ ꯃꯄꯥꯡꯒꯜ ꯀꯟꯕ ꯂꯩꯕꯥꯛꯁꯤꯡꯒꯤ ꯃꯔꯛꯇꯒꯤ ꯑꯐꯕ ꯃꯈꯜꯒꯤ ꯃꯄꯥꯡꯒꯜ ꯂꯩꯕ ꯅꯣꯡꯊꯛ ꯑꯃꯁꯨꯡ ꯂꯩꯈꯥꯒꯤ ꯈꯨꯠꯁꯨ ꯈꯨꯠꯂꯥꯏ ꯌꯣꯟꯕ ꯑꯃꯁꯨꯡ ꯂꯩꯕꯒꯤ ꯊꯕꯛꯁꯤꯡ ꯆꯠꯊꯗꯨꯅ ꯁꯦꯟꯗꯥꯟ ꯂꯝꯕꯤ ꯆꯠꯊꯅꯕ ꯍꯣꯠꯅꯗꯕ ꯅꯠꯇꯦ꯫ ꯃꯥꯂꯦꯝꯒꯤ ꯃꯤꯌꯥꯝ ꯄꯨꯝꯅꯃꯛꯅ ꯂꯥꯟ ꯄꯥꯝꯗꯦ ꯍꯥꯏꯔꯕꯁꯨ ꯂꯥꯟꯒꯤ ꯈꯨꯠꯁꯨ ꯈꯨꯠꯂꯥꯏ ꯁꯥꯕ ꯑꯃꯁꯨꯡ ꯂꯩꯁꯤꯟꯗꯨꯅ ꯊꯝꯕꯒꯤ ꯊꯕꯛꯁꯤꯡ ꯂꯦꯞꯇꯅ ꯆꯠꯊꯅꯔꯤ꯫ ꯂꯩꯕꯥꯛꯁꯤꯡꯗ ꯄꯩꯁꯤꯟꯗꯨꯅ ꯊꯝꯅꯔꯤꯕ ꯂꯥꯟꯒꯤ ꯈꯨꯠꯂꯥꯏꯁꯤꯡ ꯂꯦꯝꯅ ꯊꯝꯕꯒꯤ ꯃꯍꯨꯠ ꯆꯥꯡꯌꯦꯡ ꯌꯦꯡꯅꯕ ꯍꯣꯠꯅꯔꯛꯄꯗ ꯌꯥꯅꯗꯕ ꯂꯩꯕꯥꯛꯁꯤꯡꯒꯤ ꯃꯔꯛꯇ ꯂꯥꯟꯒꯤ ꯁꯦꯝ ꯁꯥꯕ ꯅꯠꯇ꯭ꯔꯒ ꯂꯥꯟꯗꯥꯅꯕꯒꯤ ꯊꯧꯗꯣꯛ ꯊꯣꯛꯂꯛꯄ ꯍꯥꯏꯕꯁꯤ ꯍꯧꯅ ꯁꯥꯅꯤ꯫ ꯏꯟꯗꯤꯌꯥ ꯒꯚꯔꯟꯃꯦꯟꯠꯅ ꯄꯍꯜꯒꯥꯝ ꯇꯦꯔꯔꯒꯤ ꯂꯃꯟ ꯈꯨꯝꯅꯕꯒꯤ ꯊꯧꯔꯥꯡ ꯂꯧꯈꯠꯂꯛꯂꯤꯕ ꯑꯁꯤꯗ ꯄꯥꯀꯤꯁꯇꯥꯟꯒꯤ ꯃꯥꯏꯀꯩꯗꯒꯤ ꯇꯦꯔꯔ ꯑꯦꯇꯦꯛꯇ ꯆꯦꯟꯅꯕꯁꯤꯡ ꯃꯈꯣꯏꯅ ꯆꯩꯔꯥꯛ ꯄꯤꯒꯅꯤ ꯅꯠꯇ꯭ꯔꯒ ꯐꯥꯔꯒ ꯏꯟꯗꯤꯌꯥꯗ ꯁꯤꯟꯅꯒꯅꯤ ꯍꯥꯏꯕꯒꯤ ꯐꯤꯔꯦꯞ ꯂꯥꯎꯊꯣꯛꯂꯝꯕ ꯊꯣꯛꯂꯕꯗꯤ ꯏꯟꯗꯤꯌꯥꯒꯤ ꯃꯥꯏꯀꯩꯗꯒꯤ ꯂꯥꯟꯒꯤꯗꯃꯛ ꯁꯦꯝ ꯁꯥꯔꯝꯗꯕꯁꯨ ꯌꯥꯏ꯫ ꯄꯥꯀꯤꯁꯇꯥꯟꯅ ꯕꯦꯛ ꯇꯧꯕ ꯇꯦꯔꯣꯔꯤꯁꯠꯁꯤꯡꯅ ꯏꯟꯗꯤꯌꯥꯗ ꯇꯦꯔꯣꯔ ꯑꯦꯇꯦꯛꯁꯤꯡ ꯊꯦꯡꯈꯥꯡ ꯅꯥꯏꯅ ꯂꯦꯞꯇꯅ ꯆꯠꯊꯔꯛꯈꯤꯕꯗꯒꯤ ꯏꯟꯗꯤꯌꯥꯅ ꯈꯥꯡꯕ ꯉꯝꯕꯒꯤ ꯄꯟꯈꯩ ꯂꯥꯜꯂꯛꯈꯤꯕꯗꯒꯤ ꯄꯥꯀꯤꯁꯇꯥꯟꯒꯤ ꯃꯊꯛꯇ ꯂꯥꯟꯗꯥ ꯆꯠꯊꯅꯕꯒꯤ ꯃꯔꯝ ꯑꯣꯏꯔꯛꯈꯤꯕꯅꯤ ꯍꯥꯏꯕꯗ ꯍꯥꯏꯃꯟꯕ ꯊꯣꯛꯂꯣꯏ꯫ ꯀꯔꯤꯒꯨꯝꯕ ꯂꯩꯕꯥꯛ ꯑꯅꯤꯒꯤ ꯃꯔꯛꯇ ꯂꯥꯟ ꯂꯥꯎꯊꯣꯛꯅꯗꯨꯅ ꯋꯥꯔ ꯀ꯭ꯔꯥꯏꯝꯁꯤꯡ ꯆꯠꯊꯅꯔꯛꯄ ꯃꯇꯝꯗ ꯂꯩꯕꯥꯛ ꯑꯅꯤꯒꯤ ꯃꯤꯆꯝ ꯃꯤꯌꯥꯝꯒꯤ ꯄꯨꯟꯁꯤ ꯑꯃꯁꯨꯡ ꯂꯟ-ꯊꯨꯝꯁꯤꯡ ꯑꯃꯥꯡ ꯑꯇꯥ ꯊꯣꯛꯄ ꯅꯠꯇꯅ ꯑꯐꯕ ꯐꯜ ꯐꯪꯕ ꯉꯝꯂꯣꯏ꯫ ꯅꯥꯀꯜ ꯑꯅꯤ ꯂꯥꯟꯊꯦꯡꯅꯕ ꯇꯥꯔꯕꯗꯤ ꯅꯥꯀꯜ ꯑꯃ ꯇꯨꯕ, ꯃꯥꯏ ꯄꯥꯛꯄ ꯑꯃꯗꯤ ꯃꯥꯏꯊꯤꯕ ꯁꯣꯏꯗꯅ ꯂꯩꯒꯅꯤ꯫ ꯂꯥꯟꯒꯤ ꯃꯥꯡꯖꯕꯗꯤ ꯂꯩꯕꯥꯛ ꯑꯅꯤꯃꯛꯀꯤ ꯑꯣꯏꯗꯨꯅ ꯆꯥꯎꯈꯠꯄ ꯃꯅꯤꯡ ꯍꯟꯅꯕ ꯃꯔꯝ ꯑꯣꯏꯔꯛꯀꯅꯤ ꯍꯥꯏꯕꯁꯤꯅꯤ꯫